ꯑꯩꯒꯤ ꯏꯆꯥꯅꯨꯄꯤꯅꯦꯅ ꯇꯧꯔꯤꯁꯦ ꯌꯨꯝꯒꯤ ꯃꯈꯥꯗ ꯉꯥꯏꯍꯥꯛꯇ ꯂꯩꯅꯤ ꯈꯪꯗꯦ ꯑꯌꯨꯛ ꯉꯟꯇꯥꯁꯤꯗꯁꯨꯅꯦ ꯂꯩꯀꯥꯏ ꯀꯣꯏꯕ ꯆꯠꯇꯣꯏꯒꯤꯗ ꯇꯧꯗꯅ ꯂꯩ ꯏꯃꯥ ꯏꯃꯥ ꯄꯥꯎ ꯑꯃ ꯇꯥꯔꯕꯣ ꯀꯩ ꯄꯥꯎꯅꯣ ꯇꯥꯗꯤ ꯑꯩ ꯅꯪ ꯉꯁꯥꯏꯗꯒꯤ ꯂꯩꯀꯥꯏꯒꯤ ꯀꯩ ꯄꯥꯎ ꯂꯩꯒꯦ ꯍꯥꯏꯗꯅ ꯀꯣꯏꯊꯤ ꯊꯤꯕ ꯆꯠꯂꯨꯏꯔꯣ ꯍꯥ 이몽기 타박 인캉 로이신게데 하이드라가 낭꼬낭 나삼도 소이드나 포이도러버니 아이나 나봉예나 떠리두나 폰수 잤대 nga랑다기니 윰다 한질락드리세 까다이드노바 아이나 마부 티루도이시보 이사우도 아묵다 lep코 이마 아두부러 아왕롱기 파자비도 찌엔크레기 nga랑 하 파자비 찌엔크레바 찌엔이예 찌엔니마 얌 칸레 이랑 얌 따위 masakna marol ama thiriba muna marol ama muriba athiba mi se siba ki de haiduni karamba nupana bu chelijano aduburo ima akhoi tamona ni ha